ꯅꯪ ꯀ꯭ꯂꯥꯁ ꯀꯌꯥ ꯇꯝꯃꯤꯅꯣ? ꯍꯦꯜꯂꯣ ꯑꯦꯕ꯭ꯔꯤꯋꯥꯟ, ꯑꯩꯒꯤ ꯑꯅꯧꯕ ꯚꯤꯗꯤꯑꯣꯁꯤꯗ ꯃꯌꯥꯝ ꯄꯨꯝꯅꯃꯛꯄꯨ ꯇꯔꯥꯝꯅ ꯑꯣꯛꯆꯔꯤ꯫ ꯑꯟꯖꯨ ꯁꯥꯒꯄꯝꯅ꯫ ꯃꯌꯥꯝ, ꯑꯩ ꯍꯧꯖꯤꯛ ꯁꯣꯁꯇꯤ ꯄꯨꯖꯥ ꯑꯃ ꯆꯧꯒꯦ ꯇꯧꯔꯦꯕꯀꯣ, ꯑꯩꯈꯣꯏ ꯂꯩꯀꯥꯏꯗ꯫ ꯑꯩꯈꯣꯏ ꯏꯃꯥꯟꯅꯕꯤꯁꯤꯡꯒ ꯍꯧꯅꯔ ꯆꯠꯇꯣꯏꯅꯦꯕꯀꯣ꯫ ꯑꯩꯈꯣꯏ ꯏꯃꯥꯟꯅꯕꯤꯁꯤꯡꯗꯣ ꯉꯥꯏꯔꯤꯅꯦꯕ, ꯑꯩ ꯂꯣꯏꯁꯟꯅ ꯂꯣꯏꯔꯦ꯫ ꯑꯗꯨ ꯏꯃꯥꯟꯅꯕꯤꯁꯤꯡꯗꯣ ꯂꯥꯛꯑꯒ ꯄꯨꯟꯅ ꯆꯠꯃꯤꯟꯅꯗꯣꯏꯅꯤ꯫ ꯑꯩꯈꯣꯏ ꯅꯅꯥꯎ, ꯑꯩ, ꯑꯩꯈꯣꯏ ꯍꯁꯕꯦꯟꯁꯨ ꯃꯥ ꯀꯣꯟꯅ ꯂꯥꯛꯀꯅꯤ ꯍꯥꯏꯌꯦ꯫ ꯏꯃꯥꯟꯅꯕꯤꯁꯤꯡ ꯍꯧꯖꯤꯛ ꯑꯩ ꯉꯥꯏꯔꯦꯕꯀꯣ꯫ ꯑꯗꯣ ꯃꯣꯏ ꯂꯥꯛꯑꯒ ꯊꯣꯛꯑꯗꯣꯏꯅꯦꯕꯀꯣ ꯑꯩ꯫ ꯑꯗꯣ ꯑꯥꯗ ꯌꯧꯔꯒ ꯑꯃꯨꯛ ꯃꯌꯥꯝ ꯑꯗꯨꯝ ꯑꯩ ꯚꯤꯗꯤꯑꯣꯁꯦ ꯃꯇꯦꯛ ꯃꯇꯦꯛ ꯉꯝꯃꯒꯗꯤ ꯁꯨꯝ ꯂꯧꯔꯒ ꯃꯌꯥꯝ ꯃꯐꯝꯗ ꯑꯩ ꯁꯤꯌꯥꯔ ꯇꯧꯖꯔꯛꯀꯦ꯫ ꯃꯌꯥꯝ ꯌꯦꯡꯃꯤꯟꯅꯁꯤꯀꯣ꯫ ꯊꯣꯛꯀꯅꯤ ꯑꯗꯨꯅ ꯁꯟꯗ ꯄꯨꯔꯦ ꯍꯥꯏꯔꯒ ꯃꯐꯝ ꯑꯗꯨꯗ ꯄꯨꯜꯂꯦ꯫ ꯇꯥꯟꯖꯥ ꯑꯁꯤꯃꯛꯇꯗ ꯑꯩꯕꯨ ꯉꯟꯕꯗꯨꯗ꯫ ꯑꯩꯈꯣꯏ ꯃꯅꯥꯛꯀꯤ ꯏꯅꯦ ꯂꯩꯔꯦ, ꯏꯆꯦ ꯂꯩꯔꯦ, ꯃꯌꯥꯝ ꯂꯩꯔꯦ꯫ ꯃꯌꯥꯝ, ꯑꯩꯅ ꯁꯣꯁꯇꯤ ꯃꯐꯝꯗ ꯂꯥꯛꯄꯗ ꯏꯃꯥꯟꯅꯕꯤ ꯑꯃ ꯎꯅꯔꯦꯁꯦ꯫ ꯑꯩꯈꯣꯏ ꯏꯄꯥꯝꯒꯤ ꯃꯥꯒꯩꯔꯣꯝꯒꯤ ꯏꯃꯥꯟꯅꯕꯤꯅꯦꯕ꯫ ꯀꯨꯏꯔꯦ ꯎꯅꯗꯕꯁꯦ, ꯎꯅꯔꯦ꯫ ꯌꯥꯝ ꯅꯨꯡꯉꯥꯏ, ꯁꯨꯃꯥꯏꯅ ꯂꯥꯛꯑꯒ ꯏꯃꯥꯟꯅꯕꯤꯒꯁꯦ, ꯍꯥꯟꯅꯒꯤ ꯏꯃꯥꯟꯅꯕꯤꯒ ꯎꯅꯕꯁꯦ ꯌꯥꯝ ꯅꯨꯡꯉꯥꯏꯌꯦꯕꯀꯣ꯫ ꯑꯩꯅ ꯉꯥꯡꯉꯤ ꯇꯥꯔꯝꯗꯣꯏꯔꯥ ꯇꯥꯔꯝꯗꯣꯏꯔꯥ ꯈꯪꯗꯦ, ꯃꯌꯥꯝꯁꯨ ꯌꯥꯝ ꯂꯥꯡꯉꯦ꯫ ꯊꯥꯗꯕ ꯆꯪꯅꯔꯤ꯫ ꯑꯩ 200 ꯊꯥꯗꯔꯒꯦ꯫ ꯂꯩꯔꯦ ꯑꯉꯥꯡ ꯑꯃꯗꯣ꯫ ꯃꯤꯗ ꯌꯥꯝ ꯊꯥꯗꯅꯔꯤ꯫ ꯗꯥꯟ ꯊꯥꯗꯕ ꯆꯪꯉꯛꯏꯔꯣ? ꯍꯥ? ꯗꯥꯟ ꯊꯥꯗꯕ ꯆꯪꯉꯛꯏꯔꯣ? ꯅꯪ ꯀꯩ ꯃꯃꯤꯡ ꯀꯧꯒꯦ? ꯍꯥ? ꯖꯤꯕꯟ꯫ ꯖꯤꯕꯟ꯫ ꯇꯅꯨꯒꯤ ꯆꯤꯆꯦꯒꯤ ꯑꯉꯥꯡꯗꯨꯅꯤ꯫ ꯇꯅꯨ ꯆꯤꯆꯦꯗ ꯂꯩꯔꯦ꯫ ꯑꯉꯥꯡꯁꯦ ꯀꯞꯄꯦ꯫ ꯁꯣꯝꯗꯩꯁꯤꯅ ꯑꯉꯥꯡꯒꯤ ꯃꯃꯥ꯫ ꯁꯣꯝ ꯌꯦꯡꯉꯧꯅꯦ꯫ ꯑꯉꯥꯡꯒꯤ ꯃꯃꯥ꯫ ꯍꯣꯏ, ꯑꯝꯇ ꯌꯦꯡꯉꯧꯅꯦ꯫ ꯑꯉꯥꯡꯒꯤ ꯃꯃꯥ ꯁꯣꯝ ꯌꯦꯡꯉꯧꯅꯦ꯫ ꯁꯣꯝꯗ ꯃꯣꯗ꯭ꯔꯪ ꯆꯠꯂꯤ ꯃꯥ꯫ ꯃꯥ ꯃꯆꯥꯅꯨꯄꯥ ꯄꯣꯛꯑꯦꯅ ꯍꯔꯥꯎꯃꯟꯅ ꯃꯣꯗ꯭ꯔꯪ ꯆꯠꯈ꯭ꯔꯦ ꯃꯥ꯫ ꯈꯨꯖꯦꯡꯗꯅꯤ ꯃꯄꯥꯅ ꯄꯨꯁꯟꯈ꯭ꯔꯣ ꯍꯥꯏꯁꯤꯅꯕꯨ ꯏꯃꯥꯒꯤ ꯏꯁꯤꯡ ꯍꯩꯖꯤꯟꯒꯅꯤ ꯍꯥꯏꯁꯤꯅꯕꯨ꯫ ꯅꯨꯡꯁꯤꯈ꯭ꯔꯖꯥꯠꯅꯤ꯫ ꯃꯌꯥꯝ ꯑꯩꯁꯦ ꯂꯥꯟ ꯊꯥꯗꯕꯤꯔꯦ, ꯂꯨꯄꯥ 200ꯒ ꯊꯥꯗꯔꯦ꯫ ꯐꯤꯔꯣꯟꯒꯗꯤ ꯂꯩꯕꯤꯔꯛꯇ꯭ꯔꯦ꯫ ꯊꯥꯗꯔꯣ, ꯊꯥꯗꯔꯣ꯫ ꯃꯤ ꯆꯤꯟꯅꯅꯤꯅ ꯀꯣꯟꯅ ꯊꯥꯗꯔꯒꯦ ꯑꯩ꯫ ꯑꯩꯈꯣꯏ ꯅꯅꯥꯎꯒꯤꯁꯨ ꯐꯦꯟ ꯑꯃ ꯐꯪꯗꯅ ꯋꯥꯔꯤ ꯁꯥꯔꯦ꯫ ꯀꯅꯥ ꯍꯥꯏ? ꯁꯣꯝꯗ ꯌꯦꯡꯉꯨꯅꯦ꯫ ꯅꯅꯥꯎ ꯐꯦꯟꯗꯣ ꯀꯨꯞꯀꯅꯨꯅꯦ ꯀꯩꯅꯣ꯫ ꯑꯩꯈꯣꯏ ꯅꯅꯥꯎꯒꯤ ꯐꯦꯟ ꯑꯃ ꯐꯪꯗꯅ ꯋꯥꯔꯤ ꯁꯥꯈ꯭ꯔꯦ꯫ ꯍꯥꯏ ꯑꯝꯇ ꯇꯧꯔꯛꯑꯣꯅꯦ꯫ ꯍꯥꯏ ꯇꯧꯔꯛꯑꯣ꯫ ꯅꯪ ꯀꯩ ꯃꯃꯤꯡ ꯀꯧꯒꯦ? L ꯑꯥꯔꯣ ꯁꯤꯡꯍ꯫ ꯅꯪ ꯀꯔꯝꯕ ꯁ꯭ꯀꯨꯜ ꯇꯝꯃꯤꯕ? ꯑꯩ ꯒꯣꯖꯔꯥ ꯍꯥꯏ ꯁ꯭ꯀꯨꯜ꯫ ꯀ꯭ꯂꯥꯁ ꯀꯌꯥꯅꯣ? 5, 6 ꯀꯥꯗꯣꯏꯅꯤ꯫ ꯌꯥꯝ ꯇꯥꯟ ꯊꯥꯗ ꯆꯪꯉꯨꯕꯗ ꯂꯣꯏꯕꯅꯤ, ꯃꯤꯅ ꯀꯦ ꯀꯦ ꯏꯟꯅꯕꯗ ꯍꯨꯃꯥꯡꯅ ꯍꯦꯛꯇ ꯂꯥꯡꯕꯅ꯫ ꯀꯩ ꯀꯩꯅꯣ ꯍꯥꯏꯈ꯭ꯔꯦ, ꯑꯗꯨ ꯍꯥꯏꯈ꯭ꯔꯦ꯫ ꯍꯥꯏ꯫ ꯅꯪꯁꯨ ꯇꯧꯒꯅꯣ꯫ ꯅꯪꯁꯨ ꯍꯥꯏ ꯇꯧꯊꯣꯔꯛꯑꯣꯁꯦ, ꯍꯥꯏ ꯇꯧꯊꯣꯔꯛꯑꯣ꯫ ꯍꯥꯏ꯫ ꯃꯣꯏꯅꯒ ꯇꯧꯔꯤ꯫ ꯀꯩ ꯃꯃꯤꯡ ꯀꯧꯒꯦ? ꯃꯌꯥꯗ ꯀꯥꯒꯅꯨꯅ꯫ ꯀꯩ ꯃꯃꯤꯡ ꯀꯧꯒꯦ? ꯃꯃꯤꯡ ꯍꯥꯏꯈ꯭ꯔꯣ, ꯃꯃꯤꯡ ꯍꯥꯏꯈ꯭ꯔꯣ, ꯃꯃꯤꯡꯗꯣ ꯍꯥꯏꯈ꯭ꯔꯣ꯫ ꯍꯥꯏꯔꯣ꯫ ꯅꯪ ꯃꯃꯤꯡ ꯍꯥꯏꯈ꯭ꯔꯣ, ꯗꯥꯅꯤꯁ ꯀꯧꯏ ꯍꯥꯏꯈ꯭ꯔꯣ꯫ ꯅꯪ ꯆꯥꯛ ꯂꯥꯝꯃꯕꯣ? ꯑꯗꯨꯗꯤ? ꯍꯥ? ꯍꯥꯎ꯫ ꯀꯩ ꯍꯥꯏꯕ? ꯊꯥꯡꯒꯠꯂꯦ, ꯊꯥꯡꯒꯠꯂꯦ꯫ ꯅꯪ ꯂꯣꯏ ꯌꯦꯡꯉꯦ꯫ ꯏꯁ, ꯌꯥꯝ ꯅꯨꯡꯁꯤꯌꯦ ꯅꯪ꯫ ꯃꯅꯤꯅꯅꯦ? ꯑꯣꯍꯣ, ꯌꯥꯝ ꯅꯨꯡꯁꯤꯅꯦ꯫ ꯅꯪꯗꯤ ꯌꯦꯡꯕ꯭ꯔꯣ? ꯅꯪꯗꯤ ꯌꯦꯡꯕ꯭ꯔꯣ? ꯌꯦꯡꯉꯤꯌꯦ꯫ ꯅꯨꯡꯉꯥꯏꯕ꯭ꯔꯥ? ꯅꯨꯡꯉꯥꯏꯕ꯭ꯔꯣ? ꯅꯦꯅꯦ ꯚꯤꯗꯤꯑꯣ ꯅꯨꯡꯉꯥꯏꯕ꯭ꯔꯣ? ꯅꯨꯡꯉꯥꯏꯌꯦ꯫ ꯑꯣꯍꯣ꯫ ꯅꯪ ꯀ꯭ꯂꯥꯁ ꯀꯌꯥ ꯇꯝꯃꯤꯅꯣ? 1꯫ ꯅꯪꯗꯤ 3 ꯀꯥꯔꯤꯔꯣ? ꯑꯣ꯫ ꯑꯗꯨꯝ ꯀꯟꯒꯔꯤ ꯇꯧꯏꯁꯦ ꯌꯦꯡꯉꯨ꯫ ꯑꯩꯈꯣꯏ ꯃꯅꯥꯛꯀꯤ ꯀꯩꯅꯣ꯫ ꯍꯥꯏ꯫ ꯍꯥꯏ ꯇꯧꯔꯣ꯫ ꯐꯖꯅ ꯁꯥꯏꯌꯦ ꯉꯁꯤꯗꯤ ꯅꯨꯄꯤ꯫ ꯁꯦ ꯂꯩꯔꯦ꯫ ꯍꯋꯥꯏ ꯊꯣꯡꯕ, ꯉꯥ ꯊꯣꯡꯕ꯫ ꯉꯥ ꯃꯇꯨꯝꯗꯣ꯫ ꯑꯩꯈꯣꯏ ꯅꯅꯥꯎꯗꯤ ꯆꯥꯕ ꯍꯧꯈ꯭ꯔꯦ꯫ ꯆꯥꯅꯔꯦ꯫ ꯂꯐꯨ ꯏꯔꯣꯟꯕꯁꯨ ꯄꯨꯔꯛꯑꯦ꯫ ꯅꯨꯄꯤ ꯍꯥꯎꯕ꯭ꯔꯣ? ꯄꯦꯅꯨ ꯍꯥꯎꯕ꯭ꯔꯣ? ꯄꯦꯅꯨ ꯍꯥꯎꯕ꯭ꯔꯣ? ꯆꯥꯅꯔꯦ꯫ ꯆꯥꯅꯤ, ꯃꯥꯃꯣ꯫ ꯃꯤ ꯍꯧꯒꯠꯂꯒ ꯅꯪ ꯆꯥꯈꯠꯇꯣꯏꯅꯤ꯫ ꯍꯥꯎꯕ꯭ꯔꯣ? ꯍꯥꯎꯋꯦ꯫ ꯂꯥꯏꯠꯁꯤ ꯃꯉꯥꯜꯁꯤꯅ ꯀꯩꯅꯣ ꯇꯧꯋꯦ꯫ ꯐꯖꯩ꯫ ꯍꯧꯖꯤꯛ ꯁꯥꯒꯠꯄꯝꯒꯤ ꯕ꯭ꯂꯣꯛꯇ ꯂꯥꯛꯇꯣꯏꯅꯤꯀꯣ, ꯑꯩꯒꯤ ꯃꯇꯦꯛꯀꯣ꯫ ꯈꯪꯅꯗꯕ ꯃꯤꯗꯨꯗꯤ ꯍꯥꯏꯔꯞ ꯏꯀꯥꯏꯀꯣ꯫ ꯈꯪꯅꯕ ꯑꯩꯈꯣꯏ ꯃꯁꯦꯟ ꯑꯗꯨꯝ ꯇꯧꯅꯔꯦ꯫ ꯏꯃꯥꯏ ꯄꯦꯝꯃ, ꯐꯖꯅ ꯅꯝꯃꯒ ꯅꯝꯈꯔꯦ꯫ हाँ, भागेगा, अभी यूट्यूब में जाएगा। ꯃꯩꯁꯅꯥ, ꯃꯧ ꯊꯥꯡꯒꯠꯂꯛꯑꯣ, ꯅꯨꯡꯉꯥꯏꯇꯦꯍꯦ꯫ ꯍꯜꯂꯛꯑꯦ, ꯁꯣꯁꯇꯤ ꯃꯐꯝꯗꯒꯤ ꯍꯜꯂꯛꯑꯦꯕꯀꯣ, ꯆꯥꯛ ꯆꯥꯔꯒ, ꯆꯥꯛ ꯏꯁꯤꯡ ꯆꯥꯔꯒ ꯍꯜꯂꯛꯑꯦ꯫ ꯄꯨꯡ 9ꯃꯨꯛ ꯇꯥꯔꯦ ꯅꯨꯡꯗꯥꯡꯒꯤ꯫ ꯑꯗꯨꯅ ꯑꯩ ꯚꯤꯗꯤꯑꯣꯁꯦ ꯉꯁꯤꯒꯤꯗꯤ ꯃꯇꯥꯡ ꯁ꯭ꯋꯥꯏꯁꯤꯗ ꯂꯣꯏꯁꯤꯟꯖꯔꯒꯦ ꯃꯌꯥꯝ꯫ ꯑꯩ ꯚꯤꯗꯤꯑꯣꯁꯤꯅꯕꯨ ꯅꯨꯡꯉꯥꯏꯕꯤꯔꯗꯤ ꯅꯨꯡꯁꯤꯕꯤꯗꯨꯅ ꯆꯦꯅꯦꯜꯁꯤꯕꯨ ꯂꯥꯏꯛ ꯑꯃꯁꯨꯡ ꯁꯤꯌꯔ, ꯁꯕꯁꯀ꯭ꯔꯥꯏꯕ ꯇꯧꯁꯟꯕꯤꯔꯝꯃꯨ ꯃꯌꯥꯝ꯫ ꯅꯦꯛꯁꯀꯤ ꯚꯤꯗꯤꯑꯣꯗ ꯑꯃꯨꯛ ꯊꯦꯡꯅꯔꯁꯤ꯫ ꯉꯁꯤꯒꯤꯗꯤ ꯃꯇꯥꯡ ꯁ꯭ꯋꯥꯏꯁꯤꯗ, ꯕꯥꯏ꯫